ꯐꯦꯗꯔꯦꯜ ꯁ꯭ꯇꯨꯗꯦꯟꯠꯁ ꯑꯣꯔꯒꯅꯥꯏꯖꯦꯁꯟ ꯀꯪꯂꯩꯄꯥꯛ ꯐꯦꯁꯣꯛꯅ ꯂꯦꯞꯇꯅ ꯆꯠꯊꯗꯨꯅ ꯂꯥꯛꯄ ꯗ꯭ꯔꯒ ꯑꯦꯋꯥꯔꯅꯦꯁ ꯀꯦꯝꯄꯦꯟꯒꯤ ꯁꯔꯨꯛ ꯑꯃ ꯑꯣꯏꯅ ꯉꯁꯤꯁꯨ One Day Drug Awareness Program campaign ꯑꯃ ꯀꯩꯕꯤ ꯍꯥꯏ ꯁ꯭ꯀꯨꯜ, ꯀꯩꯕꯤꯗ ꯄꯥꯡꯊꯣꯛꯈ꯭ꯔꯦ꯫ ꯃꯌꯥꯏ ꯀꯥꯕ ꯆꯤꯟꯖꯥꯛꯅ ꯁꯣꯛꯍꯜꯂꯕ ꯈꯨꯟꯅꯥꯏ ꯑꯁꯤꯗ ꯃꯍꯩꯔꯣꯏꯁꯤꯡꯒꯤ ꯊꯧꯗꯥꯡ ꯍꯥꯏꯕ ꯊꯤꯝꯗ ꯄꯥꯡꯊꯣꯛꯄ ꯊꯧꯔꯝ ꯑꯗꯨꯗ ꯑꯦꯟ ꯕꯣꯕꯣ ꯃꯩꯇꯩ, ꯁꯣꯁꯤꯌꯦꯜ ꯑꯦꯛꯇꯤꯚꯤꯁ꯭ꯠ, ꯊꯥꯡꯖꯝ ꯁꯨꯚꯥꯁ ꯆꯟꯗ꯭ꯔ, ꯆꯤꯐ ꯐꯪꯁꯅꯔꯤ, ꯆꯦꯟꯖ ꯐꯥꯎꯟꯗꯦꯁꯟ, ꯀꯣꯟꯁꯝ ꯕꯤꯅꯥ ꯗꯦꯕꯤ, Senior Nursing Officer, Department of Radiotherapy, RIMS, P ꯔꯥꯙꯥꯔꯥꯅꯤ, head mistress, ꯀꯩꯕꯤ high school, Moirangthem ꯁꯔꯠ, SMC secretary, ꯀꯩꯕꯤ high school, Kangujam Amarjit, president, ꯐꯦꯁꯣꯛ ꯍꯦꯗ ꯑꯣꯐꯤꯁꯅ ꯑꯊꯣꯏꯕ ꯃꯤꯊꯨꯡꯂꯦꯟꯁꯤꯡ ꯑꯣꯏꯈꯤ꯫ ꯊꯧꯔꯝ ꯑꯗꯨꯗ ꯁꯔꯨꯛ ꯌꯥꯈꯤꯕ ꯑꯈꯪ ꯑꯍꯩꯁꯤꯡꯅ ꯃꯌꯥꯏ ꯀꯥꯕ ꯆꯤꯟꯖꯥꯛꯅ ꯈꯨꯟꯅꯥꯏ ꯑꯁꯤꯗ ꯄꯤꯔꯤꯕ ꯆꯩꯊꯦꯡꯁꯤꯡ ꯑꯃꯗꯤ ꯍꯧꯈꯤꯕꯁꯤꯡꯅ ꯍꯧꯈ꯭ꯔꯕꯁꯨ ꯇꯨꯡꯗ ꯍꯧꯒꯠꯂꯛꯂꯤꯕ ꯃꯍꯩꯔꯣꯏ ꯑꯣꯏꯔꯤꯕꯁꯤꯡꯗ ꯃꯌꯥꯏ ꯀꯥꯕ ꯆꯤꯟꯖꯥꯛ ꯑꯃꯠꯇ ꯆꯥꯗꯅꯕ ꯑꯃꯗꯤ ꯆꯨꯔꯨꯞ ꯊꯛꯄ, ꯀ꯭ꯋꯥ ꯆꯥꯕ, ꯇꯂꯕ ꯆꯥꯕ, N10, SP, WYATSꯅꯆꯤꯡꯕ ꯁꯤꯖꯤꯟꯅꯕ, ꯗ꯭ꯔꯒ ꯀꯥꯞꯄꯅꯆꯤꯡꯕ ꯑꯁꯤꯅ ꯃꯍꯩꯔꯣꯏꯁꯤꯡꯗ ꯀꯌꯥꯒꯤ ꯃꯇꯤꯛ ꯁꯣꯛꯍꯜꯂꯤ ꯍꯥꯏꯕꯅꯆꯤꯡꯕ ꯇꯣꯉꯥꯟ ꯇꯣꯉꯥꯟꯕ ꯃꯃꯜ ꯌꯥꯝꯂꯕ ꯃꯔꯨꯑꯣꯏꯕ ꯀꯥꯟꯅꯔꯕ ꯋꯥꯔꯣꯜ ꯀꯌꯥ ꯊꯝꯈꯤ꯫